ꯃꯤ ꯈꯨꯖꯥꯝꯁꯦ꯫ ꯃꯌꯥꯝ ꯑꯩꯈꯣꯏ ꯏꯂꯦꯛꯁꯟꯒꯤ ꯀꯦꯟꯚꯥꯁ ꯆꯠꯂꯤꯅꯤ꯫ ꯑꯩꯈꯣꯏ ꯇꯥꯇꯣꯟ ꯍꯦꯟꯖꯤꯠꯀꯤ꯫ ꯌꯥꯝꯃꯤꯌꯦ ꯑꯩꯈꯣꯏꯁꯦ꯫ ꯂꯦꯞꯄꯨ ꯉꯥꯏꯈꯣ, ꯏꯊꯟꯗ ꯆꯠꯄ꯫ ꯅꯨꯡꯁꯤꯕꯤꯗꯨꯅ ꯀꯥꯍꯟꯕꯤꯌꯨ꯫ ꯀꯥꯍꯟꯗꯕ ꯌꯥꯗꯦ ꯍꯥꯏꯅ꯫ ꯁꯤ ꯂꯩꯔꯦ꯫ ꯑꯣꯇꯣ꯫ ꯃꯌꯥꯝ ꯑꯩꯈꯣꯏ ꯏꯂꯦꯛꯁꯟꯒꯤ ꯀꯦꯟꯚꯥꯁ ꯆꯠꯂꯤꯅꯤ꯫ ꯑꯩꯈꯣꯏ ꯇꯥꯇꯣꯟ ꯍꯦꯟꯖꯤꯠꯀꯤ꯫ ꯁꯦ, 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 ꯁꯤꯒ ꯂꯩꯔꯦ꯫ ꯍꯥꯏꯗꯗꯤ ꯇꯧꯔꯝꯃꯨꯗꯅ ꯀꯩꯅꯣ꯫ ꯑꯩ ꯃꯃꯥꯡꯗꯒꯤ꯫ ꯁꯦ ꯂꯩꯍꯧꯔꯦ꯫ ꯃꯣꯏ ꯒ꯭ꯔꯨꯞꯁꯦ ꯂꯣꯏ ꯀꯥꯏꯔꯦꯅꯦ꯫ ꯃꯤ ꯌꯥꯝꯃꯤꯌꯦ ꯑꯩꯈꯣꯏꯁꯦ꯫ ꯂꯦꯞꯄꯨ ꯉꯥꯏꯈꯣ, ꯏꯊꯟꯗ ꯆꯠꯄ ꯇꯜꯂꯦꯕ꯫ ꯍꯣꯏ, ꯑꯩ ꯃꯥꯏꯁꯦ ꯀꯥꯈꯤ ꯇꯥꯔꯦꯅꯦ꯫ ꯍꯣꯏ, ꯍꯣꯏ꯫ ꯅꯪꯁꯨ ꯃꯌꯥꯏꯗ ꯂꯥꯛꯑꯝꯃꯤ, ꯎ ꯂꯥꯛꯇꯣꯏꯅꯦ꯫ ꯁꯥꯕꯒꯤ ꯀꯩꯝ ꯎꯗꯕꯗꯣ꯫ ꯆꯠꯇꯣꯏꯅꯤ꯫ ꯕ꯭ꯂꯣꯛ ꯈꯔ ꯁꯦꯝꯃꯣ ꯍꯥꯏꯅ ꯁꯦꯝꯕꯤꯕ꯫ ꯃꯅꯤꯡꯗꯁꯨ ꯃꯌꯥꯝ ꯂꯥꯛꯑꯦ, ꯑꯗꯨꯏꯁꯨ ꯑꯩꯈꯣꯏ ꯆꯠꯈꯠꯂꯛꯏ꯫ ꯃꯤ ꯈꯨꯌꯥꯝꯁꯦ ꯌꯦꯡꯉꯨ꯫ ꯑꯩꯈꯣꯏ ꯈꯨꯟ ꯃꯇꯦꯛꯇꯅꯤꯗ ꯆꯠꯇꯣꯏꯁꯤꯗꯤ꯫ ꯑꯂꯥꯞꯄꯒꯤ ꯅꯠꯇꯦꯕ꯫ ꯑꯩꯁꯨ ꯅꯣꯡ ꯆꯨꯕꯁꯤꯒ ꯃꯇꯝꯁꯦ ꯇꯥꯏꯃꯤꯡ ꯈꯔ ꯀꯥꯏꯈ꯭ꯔꯦ꯫ ꯃꯅꯤꯡꯗ ꯂꯥꯛꯏꯁꯦ ꯉꯥꯏꯔ ꯄꯨꯟꯅ ꯆꯠꯄꯅ ꯐꯖꯗ꯭ꯔꯣ? ꯃꯅꯤꯡꯗꯁꯨ ꯂꯥꯛꯏ꯫ ꯅꯪ ꯈꯔ ꯀꯥꯔꯛꯎ ꯌꯦꯡꯒꯦ꯫ ꯂꯦꯞꯄꯨꯗꯨꯒ ꯇꯜꯂꯦꯕ꯫ ꯁꯤꯅ ꯃꯅꯤꯡ ꯄꯥꯔꯇꯤ꯫ ꯈꯔ ꯅꯝꯁꯦ ꯍꯥꯏꯌꯦ ꯏꯆꯦ ꯃꯦꯝꯇꯣꯟꯅ꯫ ꯍꯣꯏ꯫ ꯃꯌꯥꯝꯁꯤꯒ ꯂꯩꯔꯦ꯫ ꯑꯩꯈꯣꯏ ꯕꯥꯃꯣꯟ ꯂꯩꯀꯥꯏꯒꯤ ꯀꯦꯟꯚꯥꯁ ꯂꯥꯛꯏꯅꯤ, ꯇꯥꯇꯣꯟ ꯍꯦꯟꯖꯤꯠꯀꯤ꯫ ভোট দিবে কাহাকে? অটো চিহ্নের মাঝখানে। ভোট দিবে কাহাকে? অটোর মাঝখানে। ꯂꯥꯛꯑꯣ, ꯁꯤꯗ ꯂꯥꯛꯑꯣ꯫ ꯃꯌꯥꯝ, ꯑꯩꯈꯣꯏ ꯍꯧꯖꯤꯛ ꯑꯩꯈꯣꯏ ꯈꯨꯟ ꯃꯥꯏꯀꯩꯗ ꯆꯪꯉꯅꯤ꯫ ꯑꯩꯈꯣꯏ ꯃꯌꯥꯝ ꯆꯠꯂꯤꯁꯦ, ꯇꯥꯇꯣꯟ ꯍꯦꯝꯖꯤꯠꯁꯦ ꯀꯥꯍꯟꯗꯕ ꯌꯥꯗꯦ ꯍꯥꯏꯅ ꯆꯠꯂꯤꯅꯤ꯫ ꯑꯁꯤ ꯈꯨꯆꯠꯁꯤꯁꯨ ꯅꯨꯡꯉꯥꯏꯔꯅꯤ꯫ ꯑꯩ ꯄꯨꯛ ꯊꯤꯟꯅ ꯂꯩꯔꯝꯃꯤꯅꯦꯕ, ꯑꯗꯣ ꯉꯥꯏꯍꯥꯛ ꯆꯠꯊꯣꯛꯎꯔꯁꯦ ꯍꯥꯏꯅ ꯃꯃꯥꯅ ꯍꯥꯏꯕꯗꯩ ꯄꯨꯛ ꯊꯤꯟꯕ ꯐꯥꯗꯣꯛꯈ꯭ꯔꯦ꯫ ꯑꯃꯨꯛ ꯑꯩꯈꯣꯏ ꯁꯤꯗ ꯆꯪꯉꯦ꯫ ꯑꯩꯈꯣꯏ ꯁꯤꯗꯩ ꯍꯧꯔꯦ ꯈꯨꯔꯨꯝꯕ꯫ ꯃꯌꯥꯝ ꯑꯩꯈꯣꯏ ꯀꯨꯝꯊꯕ ꯍꯧꯔꯦ꯫ ꯃꯣꯏ ꯕꯦꯅꯔ ꯄꯨꯔꯛꯑ ꯆꯠꯈ꯭ꯔꯦꯅꯦ꯫ ꯃꯤ ꯈꯨꯖꯥꯝꯁꯦ꯫ ꯀꯩꯒꯤꯅꯣ ꯁꯤ ꯑꯃꯨꯛ ꯍꯥꯏꯔꯛꯏꯗꯣ? ꯑꯃꯨꯛ ꯂꯩꯊꯣꯛꯂꯛꯑꯦꯅꯦ ꯁꯣꯝꯗꯩ ꯑꯃꯨꯛ꯫ ꯃꯣꯏꯁꯦ ꯑꯃꯨꯛ ꯁꯣꯝꯗ, ꯑꯃꯨꯛ ꯁꯣꯝꯗ ꯍꯥꯏꯅ ꯇꯧ ꯂꯩꯔꯦ꯫ ꯀꯩꯒꯤꯅꯣ ꯁꯣꯝꯗ ꯑꯃꯨꯛ ꯍꯥꯏꯗꯣ? ꯀꯔꯤ ꯂꯥꯏ? ꯑꯣ, ꯃꯍꯥꯗꯦꯕ꯫ ꯑꯣ, ꯍꯣꯏꯅꯦ꯫ ꯆꯨꯝꯃꯤꯅꯦ, ꯃꯍꯥꯗꯦꯕ ꯈꯨꯔꯨꯝꯕ ꯌꯥꯏ꯫ ꯅꯣꯏ ꯃꯥ ꯂꯥꯛꯇ꯭ꯔꯕꯣ? ꯏꯅꯝꯇꯣꯟ, ꯏꯅꯟꯅꯣꯟ ꯂꯥꯛꯇ꯭ꯔꯦ? ꯁꯤ ꯄꯥꯟꯊꯣꯏꯕꯤꯗ ꯂꯥꯏ ꯈꯨꯔꯨꯝꯕ ꯆꯪꯉꯛꯏꯅꯤ꯫ ꯀꯨꯇꯨꯕ, ꯁꯤꯒ ꯂꯥꯎꯅꯦ꯫ ꯀꯨꯇꯨ, ꯑꯩꯈꯣꯏ ꯆꯦ ꯍꯨꯏꯅꯤ ꯇꯧꯔꯤꯁꯦ ꯌꯦꯡꯉꯨ꯫ ꯃꯥ ꯂꯣꯏꯁꯜꯂꯦ ꯍꯥꯏꯕꯅꯤꯅꯦ, ꯑꯝꯇ ꯀꯧꯅꯦ ꯄꯥꯎꯅꯦ꯫ ꯃꯌꯥꯝ ꯑꯩꯈꯣꯏ ꯈꯨꯟꯒꯤ ꯄꯥꯟꯊꯣꯏꯕꯤꯁꯦ ꯍꯥꯟꯅ ꯈꯨꯔꯨꯝꯖꯔꯒ ꯃꯥꯏ ꯄꯥꯛꯆꯔꯒꯦ ꯍꯥꯏꯅ ꯑꯩꯈꯣꯏ ꯑꯃꯨꯛ ꯆꯠꯇ꯭ꯔꯤꯑꯕ꯫ ꯁꯤꯒꯥꯟ ꯈꯨꯔꯝꯃꯦ, ꯃꯍꯥꯗꯦꯕ ꯈꯨꯔꯝꯃꯝꯃꯦ, ꯂꯩꯍꯧꯄꯣꯛꯄꯤ ꯃꯆꯤꯟꯒꯤꯗꯣ꯫ ꯈꯨꯔꯨꯝꯕ ꯂꯣꯏꯔꯦ꯫ ꯑꯩꯈꯣꯏ ꯆꯦꯁꯨ ꯊꯣꯔꯛꯑꯦ꯫ ꯇꯨꯁꯤ ꯂꯥꯎ꯫ ꯀꯨꯇꯨꯕꯁꯨ ꯌꯥꯎꯒꯦ ꯍꯥꯏꯔꯤꯌꯦ ꯑꯩꯈꯣꯏ ꯀꯩꯅꯣꯁꯤꯒ ꯆꯠꯄ꯫ ꯆꯠ꯫ ꯁꯣꯝꯗ ꯑꯃꯨꯛ ꯆꯠꯈꯠꯂꯒꯦ꯫ ꯁꯥꯌꯦꯛꯅ ꯑꯣꯇꯣ꯫ ꯑꯣꯇꯣ ꯔꯤꯛꯁꯥꯅꯤ ꯁꯥꯌꯦꯛꯁꯦ꯫ ꯁꯥꯕꯅ ꯂꯣꯏꯔꯦ꯫ ꯅꯨꯡꯁꯤꯕꯤꯗꯨꯅ ꯀꯥꯍꯟꯕꯤꯌꯨ꯫ ꯀꯥꯍꯟꯗꯕ ꯌꯥꯗꯦ ꯍꯥꯏꯅ꯫ ꯃꯤ ꯈꯨꯖꯥꯎ ꯑꯃꯅꯤ꯫ ꯂꯥꯛꯑꯣꯅꯦ! ꯁꯥꯌꯦꯛ ꯑꯣꯇꯣ! ꯏꯆꯦ ꯆꯠꯇꯣꯏꯔꯣ? ꯑꯣ, ꯆꯠꯁꯤ ꯂꯥꯎ꯫ ꯁꯤ ꯃꯥꯏꯀꯩ ꯁꯣꯝ ꯁꯣꯝꯗ ꯂꯥꯎ꯫ ꯑꯃꯠꯇꯅꯤ꯫ ꯍꯣꯏ, ꯅꯤꯄꯥ, ꯅꯤꯄꯥ꯫ ꯁꯤ ꯂꯩꯔꯦ꯫ ꯑꯣꯇꯣ꯫ ꯂꯥ, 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 ꯂꯥ꯫ ꯑꯩꯅ ꯑꯃ ꯑꯇꯣꯞꯄ ꯃꯊꯧ ꯆꯥꯔꯦ, ꯆꯥꯔꯦ, ꯆꯥꯔꯦ꯫ ꯂꯥꯎ, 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 ꯊꯣꯛꯂꯛꯑꯣ, ꯂꯥꯎ꯫ ꯂꯣꯠꯄ ꯌꯥꯔꯣꯏ, ꯂꯥꯎ꯫ ꯍꯣꯏ, ꯑꯃ ꯇꯧꯔꯣ꯫ ꯃꯌꯥꯝ ꯆꯪꯉꯨꯔ ꯊꯣꯛꯅꯔꯛꯏꯅꯤ꯫ ꯃꯄꯥꯟꯗ ꯁꯨꯝ ꯂꯩꯍꯧꯔꯦꯕ ꯑꯩꯈꯣꯏ꯫ ꯑꯃ ꯇꯧꯔꯣ, ꯃꯄꯨ, ꯃꯄꯨ꯫ ꯁꯤꯗ ꯁꯨꯝ ꯉꯥꯏꯔꯒꯦ ꯍꯥꯏꯅ꯫ ꯃꯤ ꯈꯨꯖꯥꯝꯁꯦ ꯌꯦꯡꯉꯨꯅꯁꯦ꯫ ꯁꯨꯃꯥꯏꯅ ꯍꯥꯏꯌꯨ, ꯉꯥꯗꯣ ꯆꯥꯛꯀꯅꯦ, ꯃꯥꯏꯗ ꯉꯧꯔꯒꯅꯦ꯫ ꯋꯥꯅ ꯅꯥꯛ ꯐꯝ ꯂꯩꯔꯦ ꯑꯩꯈꯣꯏ꯫ ꯃꯌꯥꯝ ꯑꯩꯈꯣꯏ ꯁꯨꯃꯥꯏꯅ ꯐꯝꯅ ꯁꯤꯗ ꯉꯥꯏ ꯂꯩꯔꯕꯅꯤ꯫ ꯑꯩꯗꯤ ꯃꯌꯥꯝ ꯌꯨꯝꯗ ꯂꯩꯍꯧꯔꯅꯤꯗ꯫ ꯅꯨꯡꯁꯤꯕꯤꯔꯣꯏꯅ ꯇꯧꯁꯤꯅꯦ꯫ ꯂꯩꯍꯧꯗ꯭ꯔꯣꯕꯣ? ꯑꯣ꯫ ꯁꯣꯏꯗꯅ ꯍꯥꯞꯄꯨꯀꯣ꯫ ꯑꯩꯈꯣꯏꯁꯨ ꯎꯕꯁꯦ ꯅꯨꯡꯁꯤꯌꯦ꯫ ꯑꯩꯈꯣꯏꯁꯨ ꯎꯕꯁꯦ ꯅꯨꯡꯁꯤꯕꯩ ꯋꯥꯅꯤꯗ꯫ ꯁꯤꯒꯩ ꯅꯨꯡꯕꯨ ꯎꯕꯗꯣ꯫ ꯑꯥꯗ ꯀꯅꯥꯅꯣꯝꯒꯤ ꯌꯨꯝ ꯂꯩꯔꯦ꯫ ꯇꯣꯕꯤ ꯍꯣꯏ ꯌꯨꯝ ꯑꯥꯗ ꯂꯩꯔꯦ꯫ ꯑꯩꯈꯣꯏ ꯇꯥꯏꯁꯦꯟ ꯊꯣꯔꯛꯇꯦ꯫ ꯑꯌꯥ, ꯑꯩꯈꯣꯏ ꯍꯩꯅꯧꯁꯦ ꯁꯤꯒꯩ ꯐꯖ ꯎꯏꯌꯦ꯫ ꯁꯤꯗꯒꯤ ꯑꯩꯈꯣꯏ ꯁꯤꯗꯩ ꯑꯗꯨꯝ ꯆꯠꯂꯒꯦ ꯃꯌꯥꯝ꯫ ꯑꯩꯈꯣꯏ ꯀꯥ ꯌꯧꯔꯦ꯫ ꯑꯩ ꯈꯦꯋꯥꯔꯣꯝꯗꯒꯤ ꯂꯥꯛꯅ ꯍꯧꯖꯤꯛ ꯑꯩꯈꯣꯏ ꯌꯨꯝ ꯌꯧꯔꯦ꯫ ꯑꯩꯈꯣꯏ ꯌꯨꯝꯗ ꯑꯩ ꯂꯩꯍꯧꯗ꯭ꯔꯣꯕꯅꯤ꯫ ꯄꯄꯥ ꯃꯊꯟ ꯂꯩꯍꯧꯕꯅꯤꯅꯅꯦ꯫ ꯃꯌꯥꯝ ꯃꯤ ꯈꯔ ꯆꯠꯅꯔꯦ꯫ ꯑꯗꯨꯒ ꯂꯩꯍꯧꯔꯒꯦ ꯏꯆꯦ꯫ ꯍꯩꯅꯧꯗꯣ ꯄꯥꯎꯂꯦꯟꯗ ꯁꯨꯝ ꯄꯤꯔꯛꯀꯦ꯫ ꯃꯃꯥꯒ ꯑꯩꯒ ꯂꯩꯍꯧꯔꯒꯦ꯫ ꯄꯥꯎꯂꯦꯟꯗ ꯊꯥꯔꯛꯑꯣ꯫ ꯅꯪ ꯏꯅꯛ ꯅꯛꯅ ꯍꯩꯅꯧ ꯍꯦꯛꯄ ꯑꯩꯉꯣꯟꯗ ꯐꯧ ꯍꯥꯏꯔꯛꯏꯅꯦ꯫ ꯅꯠꯇꯦ, ꯑꯩ ꯍꯥꯏꯁꯦ ꯅꯨꯡꯁꯥ ꯌꯥꯝ ꯑꯩꯈꯣꯏ ꯆꯦꯁꯦ ꯌꯦꯡꯉꯣ꯫ ꯅꯪ ꯍꯧꯖꯤꯛ ꯆꯪꯉꯛꯎ ꯂꯥꯛꯑꯣ, ꯍꯦꯛꯎꯁꯤ ꯂꯥꯛꯑꯣ ꯏꯕꯥꯅꯤ꯫ ꯏꯁ, ꯑꯩ ꯀꯥꯏꯗꯩꯅꯣ ꯑꯩ ꯉꯥꯏꯍꯥꯛ ꯆꯠꯄꯤꯔꯨꯈꯤꯒꯦ꯫ ꯀꯥꯂꯨ꯫ ꯃꯌꯥꯝ, ꯑꯩꯈꯣꯏ ꯕꯥ ꯊꯣꯛꯂꯛꯇ꯭ꯔꯦ꯫ ꯊꯣꯡ ꯍꯥꯡ ꯌꯥꯗ꯭ꯔꯦ, ꯗꯤꯄꯥꯁꯦ꯫ ꯑꯩ ꯂꯩꯍꯧꯔꯒꯦ꯫ ꯅꯪꯗꯤ? ꯍꯣꯏ꯫ ꯆꯦ ꯃꯦꯝꯇꯣꯟ, ꯑꯩ ꯂꯩꯍꯧꯔꯒꯦ꯫ ꯃꯃꯥ ꯅꯥꯛꯇ ꯆꯧꯔꯅꯤ꯫ ꯐꯣꯟ ꯊꯧꯍꯧꯔꯒꯦ꯫ ꯃꯌꯥꯝ, ꯉꯁꯤꯒꯤ ꯂꯣꯏꯁꯤꯜꯂꯒꯦ ꯁ꯭ꯋꯥꯏꯁꯤꯒ꯫ ꯑꯗꯣ ꯑꯩꯈꯣꯏ ꯇꯥꯇꯣꯟ ꯍꯦꯟꯖꯤꯁꯦ ꯀꯥꯍꯟꯗꯕ ꯌꯥꯗꯦ꯫ ꯀꯩꯅꯣ ꯍꯥꯏꯀꯥꯟꯗ ꯑꯩꯈꯣꯏꯁꯦ ꯅꯍꯥ ꯑꯃ ꯑꯣꯏꯔꯤꯃꯤꯅ ꯅꯍꯥꯒꯤ ꯃꯑꯣꯡ ꯑꯃꯨꯛ ꯆꯤꯡꯈꯠꯇꯕ ꯌꯥꯗꯦꯕ꯫ ꯀꯩꯅꯣ ꯀꯥꯡꯕꯨꯒꯤ ꯑꯍꯟꯁꯤꯡꯒꯤꯁꯦ ꯌꯦꯡꯒꯗꯕ ꯌꯦꯡꯉꯦ, ꯅꯍꯥꯒꯤ ꯄꯥꯔꯇꯤꯅ ꯑꯃꯨꯛ ꯇꯧꯔꯒ ꯀꯔꯤ ꯑꯑꯣꯟꯕ ꯂꯥꯛꯄ ꯑꯗꯨꯒꯨꯝꯕ ꯃꯌꯥꯝ ꯌꯦꯡꯃꯤꯟꯅꯔꯁꯤ꯫ ꯀꯥꯍꯟꯗꯕ ꯌꯥꯗꯦ ꯍꯥꯏꯅ ꯆꯠꯂꯤꯅꯤ꯫ ꯃꯃꯥꯗꯤ ꯆꯠꯈ꯭ꯔꯦ, ꯃꯣꯏꯅ ꯒꯥꯔꯤꯗ ꯊꯤꯟꯕꯤꯔꯛꯀꯅꯤ꯫ ꯑꯩꯗꯤ ꯂꯩꯍꯧꯔꯦ ꯃꯌꯥꯝ꯫ ꯁ꯭ꯋꯥꯏꯗ ꯂꯣꯏꯁꯤꯜꯂꯒꯦ ꯚꯤꯗꯤꯑꯣꯁꯦ꯫ ꯕꯥꯏ ꯕꯥꯏ꯫